ꯃꯁꯥ ꯃꯎ ꯐꯕ ꯂꯤꯔꯧ ꯀꯦꯟꯗ꯭ꯔ ꯑꯃ ꯁꯦꯝꯕꯒꯤ ꯗꯥꯏꯇ ꯑꯗꯨ ꯑꯩꯈꯣꯏ ꯄꯨꯟꯅ ꯂꯧꯃꯤꯟꯅꯁꯤ ꯍꯥꯏꯗꯨꯅ ꯁꯤꯟꯕ ꯂꯥꯡꯖꯔꯤꯕ ꯀꯪꯂꯩꯄꯅ ꯊꯧꯕꯥꯜ ꯗꯤꯁꯇ꯭ꯔꯤꯛ ꯀꯃꯤꯇꯤꯒꯤ ꯃꯥꯏꯀꯩꯗꯒꯤ ꯁꯂꯥꯝꯒ ꯂꯣꯏꯅꯅ ꯍꯪꯒꯠꯆꯔꯤ꯫ ꯅꯨꯡꯁꯤꯖꯔꯕ ꯏꯔꯝꯗꯝ ꯏꯔꯩꯀꯥꯏ ꯑꯁꯣꯝꯗ ꯂꯩꯕꯤꯔꯤꯕ ꯏꯔꯩꯆꯥ ꯈ꯭ꯋꯥꯏ ꯄꯨꯝꯅꯃꯛꯀꯤ ꯃꯐꯝꯗ ꯉꯁꯤꯒꯤ ꯊꯦꯡꯂꯕ ꯅꯨꯃꯤꯗꯥꯡꯒꯤ ꯃꯇꯝ ꯑꯁꯤꯗ ꯈꯨꯠꯇ ꯃꯩꯔꯥ ꯄꯥꯏꯗꯨꯅ ꯁꯅꯥ ꯃꯌꯥꯏ ꯀꯥꯕ ꯆꯤꯟꯖꯥꯛꯅ ꯃꯥꯡꯍꯜꯂꯤꯕ ꯃꯤꯑꯣꯏ ꯂꯤꯁꯤꯡ ꯀꯌꯥ ꯃꯥꯡꯈ꯭ꯔꯦ, ꯃꯤꯑꯣꯏ ꯀꯌꯥꯒꯤ ꯄꯨꯟꯁꯤ ꯄꯤꯈꯝꯅꯈ꯭ꯔꯦ꯫ ꯍꯧꯖꯤꯛ ꯍꯧꯖꯤꯛꯁꯨ ꯈꯥꯡꯍꯦꯟꯐꯝꯗ ꯉꯥꯏꯗꯨꯅ ꯂꯩꯕ ꯑꯗꯨꯒꯨꯝꯕ ꯃꯤꯑꯣꯏ ꯀꯌꯥ ꯂꯩꯔꯤ꯫ ꯑꯁꯤꯁꯤꯡꯁꯦ ꯑꯩꯈꯣꯏ ꯌꯦꯡꯗꯨꯅ ꯂꯩꯈꯤꯁꯤꯔꯥ? ꯍꯥꯏꯔꯤꯕ ꯅꯤꯁꯥ ꯆꯥꯕ ꯌꯣꯟꯕꯁꯤꯡꯁꯦ ꯄꯨꯂꯞ ꯄꯨꯟꯁꯤꯜꯂꯕꯁꯨ ꯑꯩꯈꯣꯏ ꯁꯤꯗ 2000 ꯁꯨꯔꯣꯏ꯫ ꯃꯤ 35,000 ꯂꯩ꯫ ꯑꯩꯈꯣꯏ ꯃꯥꯟꯅꯕ ꯃꯇꯝꯗ ꯄꯨꯡꯈꯥꯏ ꯑꯃꯗ ꯅꯤꯁꯥ ꯊꯤꯡꯒꯅꯤ꯫ ꯑꯗꯨꯒꯨꯝꯕ ꯅꯤꯁꯥ ꯂꯨꯞ ꯑꯗꯨꯅ ꯊꯤꯡꯉꯤ ꯍꯥꯏꯗꯅ ꯇꯣꯉꯥꯟ ꯇꯣꯉꯥꯟꯕ ꯃꯇꯝ ꯃꯇꯝꯒꯤ ꯑꯗꯨꯝꯕ ꯅꯤꯁꯥ ꯊꯤꯡꯕ ꯂꯨꯞꯁꯤꯡꯁꯤ ꯊꯣꯛꯂꯛꯏ꯫ ꯑꯗꯨꯕꯨ ꯃꯣꯏꯅ ꯊꯤꯡꯉꯤ ꯍꯥꯏꯗꯅ ꯄ꯭ꯔꯖꯥ ꯁꯦꯛꯁꯟ ꯑꯌꯥꯝꯕꯗꯤ ꯑꯗꯨꯃꯛ ꯅꯤꯡꯉꯥꯏꯗꯅ ꯂꯩꯊꯣꯛꯄꯗꯒꯤ ꯉꯁꯤ ꯃꯄꯨꯡ ꯐꯥꯅ ꯊꯤꯡꯕ ꯉꯝꯗꯕꯅꯤ꯫ ꯄꯥꯔꯠ ꯈꯔꯗꯤ ꯄꯥꯏ, ꯑꯗꯨꯕꯨ ꯃꯔꯨ ꯐꯪꯅ ꯃꯨꯊꯠꯄ ꯍꯥꯏꯕꯗꯨꯗꯤ ꯁꯨꯡꯑꯣꯏ ꯑꯣꯏꯊꯣꯛꯇꯕꯅꯤ꯫ ꯑꯗꯨꯕꯨ ꯍꯟꯗꯛꯀꯤ ꯈꯣꯡꯖꯪ ꯏꯍꯧ ꯑꯁꯤꯗꯤ ꯑꯩꯈꯣꯏ ꯄ꯭ꯔꯖꯥ ꯁꯦꯛꯁꯟ ꯈꯨꯗꯤꯡꯃꯛ, ꯂꯩꯀꯥꯏ ꯂꯩꯀꯥꯏꯒꯤ, ꯃꯍꯜꯂꯥ ꯃꯍꯜꯂꯥꯒꯤ ꯂꯩꯔꯤꯕ ꯏꯆꯤꯜ ꯏꯅꯥꯎ ꯈꯨꯗꯤꯡꯃꯛ ꯌꯥꯎꯁꯤꯟꯗꯨꯅ ꯑꯁꯤꯒꯨꯝꯕ ꯃꯩꯔꯥ, ꯑꯁꯤꯒꯨꯝꯕ ꯅꯤꯁꯥ ꯊꯤꯡꯕꯒꯤ ꯈꯣꯡꯖꯪ ꯑꯁꯤ ꯆꯪꯁꯤꯟꯃꯤꯟꯅꯔꯒ ꯍꯟꯗꯛꯀꯤ ꯍꯥꯏꯔꯤꯕ ꯈꯣꯡꯖꯪ ꯏꯍꯧ ꯑꯁꯤꯗꯒꯤꯗꯤ ꯃꯌꯥꯏ ꯀꯥꯕ ꯅꯤꯁꯥ ꯑꯁꯤ ꯂꯤꯂꯣꯡ ꯂꯝꯗꯝ ꯑꯁꯤꯗ ꯁꯨꯡꯂꯩ ꯂꯩꯍꯜꯂꯣꯏꯁꯤ, ꯃꯔꯨ ꯐꯪꯅ ꯃꯨꯊꯠꯂꯁꯤ ꯍꯥꯏꯕꯁꯤ ꯑꯁꯤꯃꯇꯪ ꯄ꯭ꯔꯖꯥ ꯁꯦꯛꯁꯟ ꯈꯨꯗꯤꯡꯃꯛꯇ ꯑꯩ ꯅꯣꯜꯂꯨꯛꯅ ꯍꯥꯏꯔꯤꯕ ꯗꯤꯁꯇ꯭ꯔꯤꯛ ꯀꯥꯎꯟꯁꯤꯜ ꯑꯁꯤꯒꯤ ꯄ꯭ꯔꯁꯤꯗꯦꯟ ꯑꯃ ꯑꯣꯏꯅ ꯃꯤꯌꯥꯝ ꯃꯐꯝꯗ ꯄꯥꯎꯖꯦꯟꯖꯔꯤ꯫ Thank you. ꯉꯁꯤꯒꯤ ꯑꯁꯤꯒꯨꯝꯂꯕ ꯃꯩꯔꯥ ꯈꯣꯡꯆꯠ ꯑꯁꯤꯕꯨ ꯐ꯭ꯂꯦꯒ ꯑꯣꯐ ꯇꯧꯕꯤꯕ ꯃꯇꯦꯡ ꯄꯥꯡꯕꯤꯌꯨ ꯍꯥꯏꯗꯨꯅ ꯁꯤꯟꯖ ꯂꯥꯡꯖꯔꯤꯕ ꯊꯧꯕꯥꯜ ꯗꯤꯁꯇ꯭ꯔꯤꯛ ꯀꯥꯎꯟꯁꯤꯜ ꯀꯪꯂꯩꯄꯅꯥꯎꯅ ꯁꯂꯥꯝꯒ ꯂꯣꯏꯅꯅ ꯍꯪꯒꯠꯆꯔꯤ꯫